ꯆꯥꯊꯔꯛꯑꯣ ꯑꯉꯥꯡꯅ ꯁꯣꯜꯂꯛꯑꯅꯨ ꯎꯠꯇꯨꯅ, ꯂꯩꯁꯩ ꯏꯔꯣꯏ ꯇꯣꯡꯗꯨꯅ ꯀꯩꯀꯩ ꯏꯄꯥꯛ ꯂꯥꯟꯈꯦ꯫ ꯑꯁꯤ ꯆꯥꯟꯅ ꯆꯥꯟꯅꯕꯁꯦ ꯍꯦꯛꯇ ꯇꯧꯅꯦꯕ꯫ ꯑꯩꯁꯦ ꯀꯃꯥꯏꯅ ꯇꯧꯕꯖꯥꯠꯅꯣ? ꯉꯁꯤꯒꯤ ꯁꯤꯡꯖꯨ ꯃꯆꯜ ꯃꯌꯥꯝ ꯍꯥꯏꯖꯔꯛꯑꯒꯦ꯫ ꯁꯤꯅ ꯆꯥꯛꯋꯥꯏ ꯂꯩꯖꯔꯦ, ꯊꯝꯕꯧꯅꯦ, ꯀꯣꯝꯄ꯭ꯔꯦꯛꯅꯦ, ꯀꯣꯕꯤꯅꯦ ꯂꯩꯖꯔꯦ, ꯊꯣꯏꯗꯤꯡꯅꯦ, ꯇꯣꯛꯅꯤꯡꯀꯣꯛꯅꯦ, ꯌꯣꯡꯆꯥꯛꯅꯦ ꯂꯩꯖꯔꯦ꯫ ꯁꯣꯝꯗ ꯁꯤꯅ ꯄꯥꯐꯣꯔ ꯂꯩꯖꯔꯦ, ꯌꯦꯔꯨꯝꯒ ꯅꯨꯗꯜꯁꯀ ꯂꯩꯖꯔꯦ, ꯆꯥꯛꯁꯨ ꯌꯥꯎꯖꯔꯤ꯫ ꯑꯗꯒꯤ ꯍꯋꯥꯏ ꯃꯇꯣꯟꯁꯨ ꯌꯥꯎꯖꯔꯤ꯫ ꯁꯤꯅ ꯕꯦꯁꯣꯟꯅꯤ, ꯕꯦꯁꯣꯟ, ꯃꯤꯃꯤꯁꯨ ꯌꯥꯎꯖꯔꯤ꯫ ꯑꯗꯨꯗꯤ ꯉꯁꯤꯒꯤ ꯁꯤꯡꯖꯨ ꯃꯆꯜ ꯃꯌꯥꯝꯁꯦ ꯍꯣꯔꯦꯟ ꯆꯥꯖꯔꯛꯑꯒꯦ꯫ ꯁꯤꯅ ꯃꯣꯔꯣꯛꯅꯤ꯫ ꯇꯣꯠꯆꯔꯛꯑꯒꯦ꯫ ꯍꯥꯎꯅꯕ꯫ ꯃꯤꯃꯤꯒ ꯍꯥꯞꯆꯤꯜꯂꯒꯦ꯫ ꯃꯣꯔꯣꯛꯇꯨꯅ ꯍꯥꯟꯅ ꯇꯣꯠꯁꯤꯜꯂꯣ꯫ ꯃꯣꯔꯣꯛꯁꯤꯗ ꯃꯤꯃꯤꯁꯦ ꯇꯣꯠꯁꯤꯟꯒꯦꯔꯣ? ꯂꯣꯏ ꯍꯥꯟꯅ ꯂꯣꯏ ꯇꯣꯠꯈꯥꯏꯕꯅꯦ꯫ ꯀꯩꯅꯣꯗꯣ, ꯁꯤ ꯍꯋꯥꯏꯁꯦ ꯍꯥꯞꯇ꯭ꯔꯤꯉꯩꯗ ꯑꯗꯨ ꯆꯣꯞ ꯆꯣꯞ ꯇꯣꯠꯂꯨꯅꯦ꯫ ꯑꯉꯥꯡꯅꯤꯅ ꯑꯃꯨꯛꯀ ꯁꯤꯡꯖꯨꯁꯦ ꯁꯨꯗꯕꯅꯤꯅ ꯁꯤꯡꯖꯨꯒꯤ ꯀꯩꯅꯣꯁꯦ ꯀꯌꯥ ꯈꯪꯗꯦ ꯍꯥꯏꯇꯥꯔꯦ꯫ ꯁꯤꯡꯖꯨ ꯁꯨꯕ ꯍꯩꯇ꯭ꯔꯦ ꯃꯥꯁꯦ꯫ ꯍꯩꯇ꯭ꯔꯦꯕ꯫ ꯑꯉꯥꯡ ꯑꯣꯏꯔꯤꯕꯅꯤꯅ꯫ ꯑꯍꯥꯟ ꯑꯄꯣꯟ ꯈꯪꯗ꯭ꯔꯦꯕ, ꯑꯉꯥꯡꯅꯤꯅꯀꯣ꯫ ꯁ꯭ꯀꯨꯜ ꯀꯥꯗ ꯉꯥꯏꯔꯤ ꯑꯉꯥꯡꯅꯤꯅ꯫ ꯇꯥꯛꯁꯤꯜꯂꯛꯑꯣ ꯑꯗꯣ꯫ ꯀꯔꯤꯃꯨꯛ ꯍꯥꯞꯄꯨꯒꯦ? ꯁꯤꯃꯨꯛ ꯍꯥꯞꯄꯁꯤꯔꯣ? ꯑꯗꯨꯕꯨꯗꯤ ꯑꯩꯁꯨ ꯍꯩꯇꯦꯗ꯫ ꯑꯩꯁꯨ ꯑꯉꯥꯡꯅꯤ ꯀꯩꯅꯣ꯫ ꯈꯨꯠ ꯑꯅꯤ ꯇꯣꯠꯂꯁꯦꯕ ꯑꯗꯨꯗꯤ꯫ ꯇꯣꯠꯂꯁꯦ, ꯍꯦꯛꯇ ꯄꯥꯏꯁꯤꯜꯂꯛꯑꯣ꯫ ꯁꯤ ꯌꯥꯝꯅ ꯃꯥꯏ ꯈꯨꯠꯁꯦ꯫ ꯇꯣꯠꯂꯣ, ꯇꯣꯠꯂꯣ꯫ ꯑꯩꯅ ꯈꯜꯂꯤꯁꯤꯅ ꯃꯤꯃꯤꯗꯣ ꯑꯗꯨꯒ ꯃꯣꯔꯣꯛ ꯀꯩꯅꯣ ꯇꯣꯠꯁꯤꯔꯥꯅ ꯈꯟꯕ꯫ ꯁꯨꯃꯥꯏꯅ ꯍꯥꯟꯅ ꯇꯣꯠꯀꯗꯕꯅꯤ꯫ ꯑꯩꯒꯤ ꯅꯩꯕꯁꯦ꯫ ꯅꯩꯕꯁꯦ ꯈꯨꯠꯆꯥꯎꯗꯅ ꯍꯦꯛꯇ ꯅꯩꯊꯔꯁꯦ꯫ ꯊꯨꯝꯁꯤꯗꯤ ꯋꯥꯠꯈꯤꯅꯤꯍꯦ꯫ ꯃꯅꯝꯁꯦ ꯅꯨꯡꯁꯤꯔꯦ꯫ ꯃꯌꯥꯏ ꯊꯪꯕ ꯑꯩꯗꯤ ꯉꯥꯏꯈꯣ, ꯌꯥꯗ꯭ꯔꯦ꯫ ꯉꯥꯏꯈꯣ, ꯉꯥꯏꯈꯣ꯫ ꯆꯥꯛ ꯂꯥꯝꯃꯦ꯫ ꯃꯅꯝꯁꯦ ꯆꯥꯕꯗ ꯉꯥꯎꯔꯦ꯫ ꯁꯤꯡꯖꯨ ꯁꯨꯕꯁꯨ ꯍꯩꯇ꯭ꯔꯦ꯫ ꯆꯥꯕ ꯈꯛꯇꯅꯤ ꯍꯩꯖꯕ꯫ ꯅꯠꯇ꯭ꯔꯥ? ꯑꯉꯥꯡ ꯑꯣꯏꯖꯔꯤꯅꯤꯅꯦ꯫ ꯑꯉꯥꯡ ꯁꯤꯡꯖꯨ ꯇꯣꯠꯄꯁꯨ ꯍꯩꯇꯦ꯫ ꯑꯩꯈꯣꯏꯗꯤꯅꯦ ꯁꯤꯡꯖꯨ ꯇꯣꯠꯄꯁꯨ ꯍꯩꯖꯗꯦ, ꯆꯥꯕ ꯈꯛꯇꯅꯦ ꯍꯩꯖꯔꯤꯁꯦ꯫ ꯎ ꯃꯣꯔꯣꯛ ꯑꯍꯨꯝꯅꯦ꯫ ꯌꯥꯅꯤ, ꯌꯥꯅꯤ꯫ ꯍꯣꯔꯦꯟ ꯑꯃꯨꯛ ꯆꯥ ꯉꯝꯗꯗꯅ꯫ ꯑꯩꯗꯤ ꯑꯄꯪꯕ ꯑꯉꯥꯡꯅꯤꯀꯣ, ꯆꯥꯕ ꯈꯛꯇꯅꯦ ꯍꯣꯔꯦꯟ ꯍꯩꯗꯣꯏꯁꯦ꯫ ꯑꯩꯗꯤ ꯃꯌꯥꯏꯗ ꯐꯝꯃꯒ ꯑꯩꯗꯤ ꯃꯅꯝ ꯈꯛꯇ ꯇꯥꯔ ꯂꯩꯒꯦ꯫ ꯑꯩꯗꯤ ꯍꯩꯖꯗꯦꯕ, ꯑꯄꯪꯕ ꯑꯉꯥꯡꯅꯦ ꯑꯩꯗꯤ꯫ ꯃꯤ ꯀ꯭ꯂꯥꯁ 1ꯗ ꯀꯥꯏꯅꯤ ꯀꯩꯅꯣ꯫ ꯅꯪ 1 ꯀꯥꯔꯕꯅꯤꯅ ꯅꯪ ꯐꯖꯅ ꯌꯦꯡꯉꯣ, ꯑꯩ ꯇꯣꯠꯀꯦ꯫ ꯑꯗꯨꯅꯦ꯫ ꯍꯥꯕꯗꯤ ꯑꯗꯨꯝ ꯐꯖꯅ ꯑꯗꯨꯝ ꯍꯥꯕꯗꯤ ꯑꯗꯨꯝ ꯂꯧꯈꯠꯇꯣꯏꯅꯦ ꯑꯗꯨꯝ꯫ ꯀ꯭ꯂꯥꯁ 1ꯅ ꯍꯦꯟꯈꯤꯅꯤꯀꯣ ꯍꯣꯔꯦꯟ ꯍꯥꯕꯗꯤ꯫ ꯀ꯭ꯂꯥꯁ 1 ꯀꯥꯗ ꯉꯥꯏꯔꯤ, ꯍꯣꯔꯦꯟ ꯆꯥꯕꯗꯗꯤ ꯀ꯭ꯂꯥꯁ ꯀꯌꯥ ꯑꯣꯏꯗꯣꯏꯅꯣ ꯈꯪꯗ꯭ꯔꯦ꯫ ꯍꯣꯔꯦꯟ ꯆꯥꯕꯗꯗꯤ ꯑꯗꯨꯝ ꯋꯥꯡꯗꯣꯏꯅꯤ ꯀꯩꯅꯣ꯫ MUꯗ ꯀꯥꯗꯣꯏꯅꯤ ꯀꯩꯅꯣ꯫ ꯀ꯭ꯂꯥꯁ 1꯫ ꯃꯤꯃꯤ ꯍꯥꯞꯆꯤꯟꯖꯔꯒꯦ ꯃꯌꯥꯝ꯫ ꯁꯦ, ꯖꯣꯔ ꯍꯩꯖꯤꯜꯂꯒꯦꯁꯦ꯫ ꯌꯥꯏ, ꯍꯩꯖꯤꯜꯂꯒꯦ꯫ ꯇꯣꯠꯈꯥꯏꯔꯁꯤꯔꯥ? ꯊꯨꯝꯗꯤ ꯋꯥꯠꯂꯤ꯫ ꯐꯖꯔꯦꯍꯦ, ꯉꯁꯤꯒꯤ ꯁꯤꯡꯖꯨꯁꯤꯗꯤ, ꯏꯃꯥ ꯀꯩꯅꯣ ꯏꯄꯦꯝꯃ꯫ ꯍꯥꯞꯆꯤꯜꯂꯣ꯫ ꯄꯥꯐꯣꯔꯗꯣ ꯍꯥꯞꯄꯣ꯫ ꯄ꯭ꯔꯦꯛ ꯄ꯭ꯔꯦꯛ ꯃꯈꯥꯗ꯫ ꯌꯥꯜꯂꯦ꯫ ꯑꯉꯥꯡ ꯑꯣꯏꯔꯤꯕꯅꯤꯅ ꯄꯥꯐꯣꯔ ꯃꯦꯠꯈꯥꯏꯕꯁꯨ ꯉꯝꯗꯦ, ꯈꯨꯠꯇ ꯍꯦꯛꯇ ꯌꯥꯜꯂꯦ꯫ ꯌꯦꯡꯕ ꯈꯛꯇꯅꯦ ꯍꯩꯖꯕ꯫ ꯌꯥꯝ ꯊꯤꯅ ꯅꯥꯎꯋꯦ꯫ ꯃꯌꯥꯝ ꯀꯃꯦꯟꯗ ꯃꯌꯥꯏ ꯊꯪꯕ ꯑꯔꯦꯝꯕꯤ ꯁꯥꯏꯌꯦ ꯀꯥꯏꯗꯤ ꯍꯥꯏꯕꯤꯔꯛꯀꯅꯨꯀꯣ꯫ ꯍꯩꯖꯗꯕꯩꯅꯤ꯫ ꯑꯔꯦꯝꯕꯤ ꯅꯠꯇꯦ, ꯍꯩꯖꯗꯕꯩꯅꯦ ꯃꯁꯥꯒꯤ꯫ ꯈꯨꯠꯁꯦ ꯀꯌꯥ ꯊꯥꯡꯗꯣꯛ ꯁꯨꯛꯇꯥ ꯇꯥꯗꯦꯕ, ꯑꯗꯨꯅꯅꯦ꯫ ꯃꯌꯥꯝ ꯔꯤꯕꯟ ꯄꯨꯜꯂꯤꯁꯦ ꯁ꯭ꯀꯨꯜ ꯍꯜꯂꯛꯇ ꯉꯥꯏꯔꯤꯕꯩꯅꯦ꯫ ꯋꯥꯔꯧꯕꯤꯒꯅꯨ꯫ ꯑꯩꯈꯣꯏꯗꯣ, ꯑꯩꯈꯣꯏ ꯑꯍꯨꯝꯗꯣ ꯁ꯭ꯀꯨꯜ ꯆꯠꯂꯨꯕ, ꯑꯗꯨꯒꯤ ꯁ꯭ꯀꯨꯜ ꯍꯦꯛ ꯍꯜꯂꯛꯄꯒ ꯁꯤꯡꯖꯨꯗꯣ ꯈꯤꯇ ꯆꯥꯅꯤꯡꯉꯛꯄ꯫ ꯃꯌꯥꯝ ꯋꯥꯔꯧꯕꯤꯅꯨꯀꯣ, ꯑꯩꯁꯨ ꯀꯩꯅꯣ ꯁꯦꯡꯗꯣꯛꯆꯒꯦ꯫ ꯔꯤꯕꯟ ꯄꯨꯜꯂꯤꯁꯦ ꯑꯩꯈꯣꯏꯗꯤ ꯑꯉꯥꯡ ꯑꯣꯏꯔꯤꯉꯩꯒꯤ ꯁ꯭ꯀꯨꯜ ꯀꯥꯔꯤꯉꯩꯒꯤꯗꯣ ꯑꯝꯇ ꯍꯟꯖꯤꯜꯂꯛꯄ꯭ꯔꯥ ꯌꯦꯡꯒꯦꯅ ꯑꯝꯇ ꯄꯨꯟꯖꯕꯅꯤ꯫ ꯑꯗꯨꯅ ꯋꯥꯔꯧꯕ ꯌꯥꯗꯦ ꯃꯌꯥꯝ꯫ ꯍꯥꯎꯗꯤ ꯍꯥꯎꯔꯅꯤ ꯁꯤꯗꯤ, ꯍꯥꯎꯔꯅꯤ꯫ ꯇꯣꯠꯅ ꯇꯣꯠꯅ, ꯊꯨꯝꯗꯣ꯫ ꯇꯣꯠꯅ ꯇꯣꯠꯅ ꯇꯤꯟ ꯇꯥꯔꯦ ꯃꯌꯥꯝ ꯑꯩ꯫ ꯊꯨꯝꯗꯣ ꯑꯝꯇ ꯍꯥꯞꯆꯤꯜꯂꯛꯑꯣꯅꯦꯍꯦ꯫ ꯏꯃꯥꯏꯄꯦꯝꯃ꯫ ꯁꯤꯡꯖꯨ ꯀꯣꯝꯄꯥꯛ ꯑꯃ꯫ JCB ꯃꯥꯟꯕ ꯈꯨꯠꯁꯤꯅ ꯍꯦꯛꯇ ꯇꯣꯈꯥꯏꯔꯦ꯫ ꯃꯌꯥꯝꯁꯨ ꯑꯟꯗ꯭ꯔꯣꯗ ꯂꯥꯛꯄꯤꯌꯣ, ꯆꯥꯃꯤꯟꯅꯁꯦ꯫ ꯏꯅꯥꯎ ꯑꯃꯅ ꯀꯃꯦꯟꯗ ꯁꯤꯡꯖꯨ ꯆꯥꯕꯤꯔꯛꯑꯣꯅ ꯍꯥꯏꯕꯗꯨꯗ ꯉꯁꯤꯗꯤ ꯆꯥꯖꯔꯛꯑꯕꯅꯤ꯫ ꯑꯗꯨꯕꯨ ꯑꯉꯥꯡꯗꯤ ꯈꯔ ꯁꯥꯖꯔꯦ꯫ ꯍꯋꯥꯏ ꯃꯇꯣꯟ꯫ ꯍꯋꯥꯏ ꯃꯇꯣꯟ꯫ ꯁꯤꯗꯤ ꯀꯩꯅꯣ ꯇꯧꯔꯁꯦ꯫ ꯁꯤꯗꯤ ꯀꯨꯏꯍꯜꯂꯒꯁꯦ꯫ ꯀꯥꯡꯍꯧ ꯇꯣꯠꯂꯁꯦ꯫ ꯉꯥ ꯀꯣꯠꯂ ꯆꯥꯕꯅ ꯐꯗꯧ ꯃꯥꯜꯂꯦ, ꯀꯣꯠꯅꯕ ꯈꯔ ꯊꯝꯍꯧꯒꯦ꯫ ꯍꯣꯔꯦꯟ ꯑꯃꯨꯛ ꯁꯥꯔꯀꯥꯟꯗ꯫ ꯁꯤ ꯀꯣꯝꯄꯥꯛꯇ ꯁꯣꯝꯗ ꯈꯤꯖꯤꯛ ꯈꯤꯖꯤꯛ ꯂꯣꯏ ꯍꯥꯞꯍꯧꯔꯁꯦ꯫ ꯑꯣꯀꯦ꯫ ꯑꯣꯀꯦ꯫ ꯍꯥꯞꯊꯔꯛꯎꯔꯣ? ꯁꯛ, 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 ꯁꯛ ꯇꯧꯔ ꯈꯨꯕꯥꯝ ꯇꯥꯛ ꯇꯥꯛ ꯄꯥꯏꯕꯗꯣ꯫ ꯍꯦꯛꯇ ꯆꯥꯎꯁꯤꯅꯦ, ꯍꯦꯛꯇ ꯍꯥꯞꯊꯔꯛꯑꯒꯦꯁꯦ꯫ ꯍꯦꯛꯇ ꯂꯦꯞꯈꯠꯂꯒ ꯇꯣꯠꯂꯒꯦ ꯁꯤꯅꯦ, ꯍꯦꯛꯇ꯫ ꯂꯦꯞꯄꯒ ꯍꯦꯛꯇ ꯑꯩꯗꯤ ꯁꯨꯃꯥꯏꯅ ꯇꯧꯕꯁꯦ ꯇꯟꯖꯥ ꯆꯥꯅ ꯆꯥꯅꯅꯦ ꯑꯩꯗꯤ ꯏꯁꯩ ꯁꯛꯅꯤꯡꯉꯛꯑꯦꯕ꯫ ꯃꯌꯥꯝ ꯁꯤꯡꯖꯨꯁꯦ ꯌꯥꯝꯃꯟꯗꯅ ꯐꯝꯃꯒ ꯇꯣꯠꯄꯁꯦ ꯉꯝꯖꯜꯂꯛꯇ꯭ꯔꯦ, ꯑꯗꯨꯅ ꯂꯦꯞꯈꯠꯂꯒ ꯑꯣꯏꯅ ꯍꯦꯛꯇ ꯅꯩꯈꯥꯏꯔꯦ, ꯃꯈꯨꯠꯁꯤꯅ ꯍꯦꯛꯇ꯫ ꯉꯝꯖꯗ꯭ꯔꯦ ꯑꯩ꯫ ꯁꯨꯃꯥꯏꯅ ꯇꯧꯔꯛꯄꯗ ꯈꯔ ꯄꯥꯝꯖꯕ ꯍꯥꯏꯒꯗ꯭ꯔꯥ ꯀꯔꯤ ꯍꯥꯏꯗꯣꯏꯅꯣ ꯈꯪꯗꯦꯕ꯫ ꯑꯗꯨꯅꯅꯦ, ꯈꯪꯅ ꯈꯪꯅ ꯈꯪꯍꯧꯗꯦꯀꯣ ꯍꯧꯈ꯭ꯔꯦ ꯃꯇꯝꯗꯣ, ꯀꯂꯛꯀꯤꯗ ꯀꯂꯛꯀꯤ ꯄꯤꯗ ꯁꯈꯤ꯫ ꯈꯪꯅ ꯈꯪꯅ ꯈꯪꯍꯧꯗꯦꯀꯣ ꯍꯧꯈ꯭ꯔꯦ ꯃꯇꯝꯗꯣ, ꯀꯂꯛꯀꯤꯗ ꯀꯂꯛꯀꯤ ꯄꯤꯗ ꯁꯈꯤ꯫ ꯑꯗꯣ ꯍꯟꯖꯜꯂꯛꯄ꯭ꯔꯥ ꯌꯦꯡꯒꯦ ꯇꯧꯕꯅꯦ ꯄꯨꯟꯁꯤꯁꯦ꯫ ꯃꯅꯤꯡ ꯖꯔ ꯍꯟꯖꯜꯂꯛꯄ꯭ꯔꯥ ꯌꯦꯡꯒꯦ ꯇꯧꯕꯅꯦ꯫ ꯌꯥꯔꯗ꯭ꯔꯣ? ꯁꯤꯡꯖꯨ ꯑꯣꯏꯅ ꯍꯦꯛꯇ ꯄꯩꯔꯒ ꯀꯩꯅꯣ ꯇꯧꯅꯤ꯫ ꯌꯥꯔꯦꯀꯣ꯫ ꯈꯠꯅ ꯆꯩꯅ ꯌꯩꯅ ꯄꯨꯝꯅꯃꯛꯇꯤ ꯂꯥꯏꯔꯤꯛ ꯇꯝꯂꯤꯉꯩ꯫ ꯇꯟꯗꯦ ꯃꯥꯟꯗꯦ, ꯇꯟꯗꯦ ꯃꯥꯟꯗꯦ, ꯇꯟꯗꯦ ꯃꯥꯟꯗꯦ꯫ ꯐꯤꯂꯝꯁꯦ ꯍꯦꯛ ꯈꯪꯅ ꯈꯪꯅ ꯈꯪꯍꯧꯗꯦ ꯂꯨꯍꯣꯡꯕ ꯃꯇꯝꯗꯣ꯫ ꯍꯣꯔꯦꯟ ꯑꯣꯛꯇ꯭ꯔꯒ ꯑꯃꯨꯛ ꯍꯥꯞꯄꯒꯦ꯫ ꯍꯦꯛꯇ ꯁꯛꯅꯤꯡꯉꯛꯏꯗ ꯁꯦ, ꯆꯥꯁꯤ, ꯆꯥꯁꯤ꯫ ꯁꯤꯡꯖꯨꯁꯤꯗꯤ ꯈꯨꯠ ꯅꯥꯝꯃꯅ ꯊꯥꯡꯒꯠꯄꯗ ꯋꯥꯗꯧꯔꯦ, ꯑꯅꯤ ꯆꯪꯗ꯭ꯔꯗꯤ ꯌꯥꯔꯣꯏꯗꯧꯔꯦ꯫ ꯍꯦꯛꯇ ꯀꯩꯅꯣꯒꯨꯝꯕꯅꯦ, ꯑꯩꯈꯣꯏꯒꯤ ꯆꯤꯡꯗꯨꯝ ꯃꯆꯥ ꯍꯥꯏꯇꯥꯔꯦ꯫ ꯑꯗꯨ ꯆꯤꯡꯗꯨꯝ ꯃꯆꯥꯒꯤ ꯁ꯭ꯇꯥꯏꯜꯅꯦ ꯑꯩꯈꯣꯏꯅ ꯆꯥꯖꯗꯣꯏꯁꯦ ꯉꯁꯤ꯫ ꯑꯁꯤꯅ ꯆꯤꯡꯗꯨꯝ ꯃꯔꯨ ꯈꯨꯠꯇꯤ ꯉꯁꯥꯏꯅ ꯍꯥꯝꯖꯈ꯭ꯔꯦ꯫ ꯆꯤꯡꯗꯨꯝ ꯃꯔꯨ ꯀꯣꯛꯄꯗ ꯑꯉꯧꯕ꯫ ꯇꯣ, ꯆꯤꯡꯗꯨꯝ, ꯅꯍꯥꯟꯒꯤ ꯆꯤꯡꯗꯨꯝ 30ꯗꯣ ꯉꯁꯤꯗꯤ ꯆꯤꯡꯗꯨꯝ ꯑꯍꯨꯝꯗ ꯇꯧꯖꯔꯦ꯫ ꯃꯌꯥꯝ ꯋꯥꯔꯧꯕ ꯌꯥꯗꯦ꯫ ꯈꯨꯠꯇꯤ ꯉꯁꯥꯏꯅ ꯍꯥꯝꯖꯈ꯭ꯔꯦ꯫ ꯍꯥꯝꯖꯔꯦ꯫ ꯑꯗꯨꯅ ꯑꯗꯨꯗꯤ ꯁꯤꯗꯤ ꯎꯗ꯭ꯔꯦ꯫ ꯀꯃꯥꯏꯅ ꯇꯧꯅꯤ? ꯈꯤꯇꯪ ꯍꯥꯞꯆꯤꯟꯁꯤꯔꯣ? ꯈꯤꯇꯪ꯫ ꯅꯠꯇꯦ, ꯀꯦꯃꯦꯔꯥꯁꯦ ꯈꯤꯇꯪ꯫ ꯌꯥꯅꯤ, ꯌꯥꯅꯤ꯫ ꯁꯨꯃꯥꯏꯅ ꯌꯥꯅꯤ, ꯈꯤꯇꯪ ꯌꯥꯅꯤ꯫ ꯁꯤ ꯎꯗ꯭ꯔꯦ꯫ ꯌꯥꯅꯤ꯫ ꯁꯤ, ꯅꯍꯥꯟꯒꯤꯗꯨꯅ ꯍꯦꯜꯂꯦꯕ꯫ ꯁꯨꯃꯥꯏꯅ ꯇꯧꯔꯣ꯫ ꯁꯨꯃꯥꯏꯅ ꯇꯧꯔꯣ꯫ ꯑꯣ꯫ ꯍꯥꯏ ꯃꯌꯥꯝ꯫ ꯑꯩꯈꯣꯏꯒꯤ ꯆꯦꯅꯦꯜꯅ ꯃꯌꯥꯝꯕꯨ ꯇꯔꯥꯝꯅ ꯑꯣꯛꯆꯔꯤ꯫ ꯉꯁꯤꯗꯤ ꯁꯤꯡꯖꯨ ꯑꯣꯏꯅ ꯆꯥꯖꯔꯛꯑꯒꯦ꯫ ꯑꯩꯈꯣꯏꯕꯨ ꯅꯨꯡꯁꯤꯕꯤꯗꯨꯅ ꯑꯩꯈꯣꯏꯒꯤ ꯁꯕꯁꯀ꯭ꯔꯥꯏꯕꯔ ꯑꯃꯅ ꯁꯤꯡꯖꯨ ꯆꯥꯕꯤꯔꯛꯑꯣꯅ ꯍꯥꯏꯔꯛꯑꯦ, ꯑꯗꯨ ꯆꯥꯖꯔꯛꯑꯒꯦ꯫ ꯁꯤꯡꯖꯨꯗꯤ ꯄ꯭ꯂꯦꯠ ꯑꯃꯃꯝ꯫ ꯁꯤꯡꯖꯨꯗꯤ ꯌꯥꯝ ꯌꯥꯝꯃꯦ ꯃꯌꯥꯝ꯫ ꯑꯗꯒꯤ ꯅꯨꯗꯜꯁ, ꯌꯦꯔꯨꯝ ꯑꯍꯨꯝ ꯑꯍꯨꯝ ꯂꯩꯖꯔꯦ ꯉꯁꯤꯗꯤ꯫ ꯌꯦꯔꯨꯝ ꯌꯥꯝꯗ꯭ꯔꯦ ꯉꯁꯤꯗꯤ ꯃꯌꯥꯝ꯫ ꯌꯥꯝꯖꯗꯦ꯫ ꯑꯩꯈꯣꯏꯕꯨ ꯅꯨꯡꯁꯤꯕꯤꯗꯨꯅ ꯀꯃꯦꯟꯗ ꯁꯨꯃꯥꯏꯅ ꯍꯥꯏꯕꯤꯔꯛꯄꯁꯦ ꯌꯥꯝ ꯊꯥꯒꯠꯆꯔꯤ꯫ ꯅꯨꯡꯉꯥꯏꯕ ꯐꯣꯡꯗꯣꯛꯆꯔꯤ꯫ ꯑꯗꯨꯗꯤ ꯆꯥꯕ ꯍꯧꯔꯁꯤ꯫ ꯆꯥꯕ ꯍꯧꯔꯁꯤ꯫ ꯑꯗꯨꯗꯤ ꯉꯁꯤꯒꯤꯁꯤꯗꯤ ꯃꯔꯨꯞꯁꯤꯡꯒꯤ ꯑꯃꯨꯛꯇꯪ ꯁꯤꯗꯪ꯫ ꯑꯗꯨꯗꯤ ꯍꯧꯔꯁꯤꯀꯣ ꯃꯌꯥꯝ꯫ ꯆꯥꯛꯈꯥꯎꯁꯤꯗ꯫ ꯆꯥꯛꯁꯨ ꯌꯥꯎꯖꯔꯤ꯫ ꯆꯥꯛꯁꯤꯗꯤ ꯖꯒꯥꯁꯤ ꯆꯟꯗ꯭ꯔꯦꯅꯦ ꯇꯧꯔꯤꯁꯦ꯫ ꯑꯗꯨꯅ ꯆꯥꯛꯁꯦ ꯄ꯭ꯂꯦꯠꯁꯤꯗ ꯑꯩ ꯈꯤꯇꯪ ꯁꯨꯃꯥꯏꯅ ꯂꯧꯊꯖꯔꯒꯦ꯫ ꯈꯨꯍꯥꯎꯁꯤꯗꯤ꯫ ꯍꯥꯎꯔꯦ꯫ ꯆꯥꯛ ꯈꯖꯤꯛ ꯂꯧꯖꯔꯒꯦ꯫ ꯃꯁꯤꯗꯤ ꯍꯦꯛꯇ ꯊꯝꯃꯒ ꯉꯁꯤꯗꯤ ꯍꯣꯠꯅꯔꯒꯦ꯫ ꯍꯥꯎꯔꯦ, ꯍꯥꯎꯔꯦ꯫ ꯍꯥꯎꯋꯦ ꯌꯥꯝꯅ꯫ ꯂꯣꯏꯔꯦ ꯉꯁꯤꯒꯤ ꯈꯨꯍꯥꯎꯒꯤꯗꯤ꯫ ꯍꯥꯎꯔꯦ꯫ ꯍꯥꯎꯔꯦ꯫ ꯍꯥꯎꯇꯕ ꯍꯦꯛ ꯌꯥꯎꯗꯦ ꯑꯩꯒꯤ ꯆꯤꯟꯁꯤꯗ꯫ ꯄꯪꯍꯥꯎꯗ ꯍꯥꯎꯋꯦ꯫ ꯀꯃꯥꯏꯅ ꯇꯧꯕꯖꯥꯠꯅꯣ ꯈꯪꯗꯦ꯫ ꯑꯩꯈꯣꯏ ꯉꯁꯤꯒꯤ ꯁꯤꯡꯖꯨ ꯆꯥꯃꯤꯟꯅꯕꯗꯨꯗ ꯅꯪ ꯀꯩ ꯀꯩ ꯅꯤꯡꯁꯤꯡꯂꯛꯀꯦ? ꯑꯩꯗꯤ ꯊꯥꯏꯅ ꯑꯩꯈꯣꯏꯅ ꯁ꯭ꯀꯨꯜ ꯀꯥꯔꯒ ꯔꯤꯕꯟꯗ ꯅꯥꯀꯟ ꯅꯥꯀꯟ ꯄꯨꯜꯂꯒ ꯁꯤꯡꯖꯨꯒ ꯆꯥꯕꯗꯣ, ꯑꯗꯨ ꯅꯤꯡꯁꯤꯡꯉꯛꯏ꯫ ꯃꯇꯝꯗꯣ ꯑꯃꯨꯛ ꯍꯜꯂꯛꯄ ꯌꯥꯔꯗꯤ ꯅꯨꯡꯉꯥꯏꯅꯤ꯫ ꯍꯜꯂꯛꯇ꯭ꯔꯒꯁꯨ ꯍꯥꯟꯅꯒꯤꯗꯣ ꯅꯤꯡꯁꯤꯡꯉꯛꯄ꯭ꯔꯥ ꯌꯦꯡꯒꯦꯅ ꯇꯧꯖꯕꯅꯤ꯫ ꯃꯌꯥꯝ ꯋꯥꯔꯛꯄ꯭ꯔꯥ? ꯍꯥꯎꯔꯦ ꯐꯖꯅ꯫ ꯃꯤꯑꯣꯏꯕ ꯄꯨꯟꯁꯤꯅꯤ꯫ ꯏꯆꯤꯜ ꯏꯅꯥꯎ ꯃꯌꯥꯝꯁꯨ ꯁꯨꯃꯥꯏꯅ ꯆꯥꯕꯤꯔꯛꯎ, ꯁꯛꯈꯪꯅꯁꯤ꯫ ꯃꯤꯑꯣꯏꯕ ꯎꯃꯣꯟ ꯅꯠꯇꯦ, ꯃꯤꯑꯣꯏꯕ ꯂꯣꯏ ꯁꯤꯒꯗꯕꯅꯤ꯫ ꯑꯗꯨꯅ ꯃꯌꯥꯝꯁꯨ ꯊꯥꯒꯠꯄꯤꯔꯛꯎ꯫ ꯏꯆꯤꯜ ꯏꯅꯥꯎ ꯃꯌꯥꯝꯒꯤꯁꯨ ꯁꯕꯁꯀ꯭ꯔꯥꯏꯕ ꯇꯧꯖꯒꯦ, ꯁꯞꯄꯣꯔꯠ ꯇꯧꯃꯤꯟꯅꯁꯤ꯫ ꯇꯧꯃꯤꯟꯅꯁꯤ꯫ ꯍꯥꯎꯔꯦ꯫ ꯃꯌꯥꯝꯅ ꯀꯣꯃꯦꯟꯗ ꯁꯤ ꯆꯥꯕꯤꯔꯛꯎꯅ ꯍꯥꯏꯕꯗꯣ ꯑꯗꯨꯝ ꯍꯥꯏꯕꯤꯔꯛꯑꯣ, ꯑꯗꯨꯝ ꯆꯥꯖꯔꯛꯀꯦ꯫ ꯑꯗꯣ ꯉꯁꯤꯗꯤ ꯄꯅꯤꯁꯃꯦꯟ ꯌꯥꯎꯗ꯭ꯔꯦ꯫ ꯆꯦꯂꯦꯟꯖ ꯇꯧꯖꯔꯛꯑꯔꯣꯏ꯫ ꯑꯩꯈꯣꯏ ꯌꯥꯝꯅ ꯉꯁꯤꯗꯤ ꯏꯅꯥꯎ ꯑꯃꯅ ꯁꯤꯡꯖꯨ ꯆꯥꯕꯤꯔꯛꯑꯣ ꯍꯥꯏꯔꯛꯄꯗꯨꯗ ꯑꯩꯈꯣꯏꯒꯤ ꯍꯥꯎꯅ ꯐꯖꯅ ꯆꯥꯔꯒꯦꯅ ꯉꯁꯤꯗꯤ ꯐꯖꯅ ꯆꯥꯔꯦ꯫ ꯍꯥꯎꯔꯦ꯫ ꯌꯦꯔꯨꯝꯁꯦ ꯋꯥꯟ ꯁꯨꯠꯇ ꯆꯥꯕ ꯉꯝꯒꯗ꯭ꯔꯥ? ꯌꯦꯡꯒꯦ, ꯂꯣꯏꯔꯒ꯫ ꯑꯝꯇ ꯌꯦꯡꯖꯒꯦꯀꯣ꯫ ꯌꯦꯔꯨꯝ ꯆꯦꯂꯦꯟꯖꯇ ꯌꯦꯔꯨꯝꯗꯤ ꯆꯥꯅꯤꯡꯗ꯭ꯔꯕꯅꯤ, ꯑꯗꯨ ꯃꯌꯥꯝꯅ ꯀꯣꯃꯦꯟꯗ ꯋꯥꯟ ꯁꯨꯠꯇ ꯑꯝꯇ ꯇꯧꯔꯣꯅ ꯍꯥꯏꯔꯛꯄ꯫ ꯑꯗꯨꯒꯤ ꯀꯃꯦꯟ ꯄꯤꯕꯤꯔꯛꯄ ꯏꯅꯥꯎꯒꯤꯁꯨ ꯉꯁꯤꯗꯤ ꯋꯥꯟ ꯁꯨꯠꯇ ꯉꯝꯕ꯭ꯔꯥ ꯌꯦꯡꯒꯦ꯫ ꯉꯝꯕ꯭ꯔꯥ ꯌꯦꯡꯖꯔꯛꯑꯒꯦ꯫ ꯍꯥꯎꯋꯦ꯫ ꯋꯥꯟ ꯁꯨꯠꯇ ꯆꯥꯕꯅ ꯃꯍꯥꯎ ꯑꯃ꯫ ꯌꯥꯝ ꯍꯥꯎ ꯂꯩꯔꯝꯃꯦ꯫ ꯋꯥꯟ ꯁꯨꯠꯇ ꯆꯥꯕꯒꯤ ꯃꯍꯥꯎ ꯑꯃ, ꯆꯤꯟꯗ ꯆꯥꯕꯒꯤ ꯃꯍꯥꯎ ꯑꯃ꯫ ꯌꯦꯔꯨꯝ ꯆꯦꯂꯦꯟꯖ 30 ꯆꯥꯕꯒꯤꯅ ꯃꯍꯥꯎ ꯑꯃ꯫ ꯋꯥꯟ ꯁꯨꯠꯇ ꯉꯝꯈ꯭ꯔꯦ꯫ ꯏꯆꯤꯟ ꯏꯅꯥꯎ ꯃꯌꯥꯝ ꯅꯨꯡꯁꯤꯕꯤꯗꯨꯅ ꯁꯕꯁꯀ꯭ꯔꯥꯏꯕ ꯇꯧꯕꯤꯕ, ꯀꯃꯦꯟ ꯇꯧꯕꯤꯔꯛꯄ, ꯂꯥꯏꯛ ꯇꯧꯕꯤꯔꯛꯄ ꯌꯥꯝ ꯊꯥꯒꯠꯄ ꯐꯣꯡꯗꯣꯛꯆꯔꯤ, ꯅꯨꯡꯉꯥꯏꯖꯩ꯫ ꯃꯊꯪꯗꯁꯨ ꯑꯅꯧ ꯑꯅꯧꯕ ꯀꯃꯦꯟ ꯃꯌꯥꯝ ꯄꯤꯕꯤꯔꯛꯎ꯫ ꯑꯩꯅ ꯅꯣꯏ ꯆꯥꯛꯈꯨꯝ ꯆꯥꯎꯕ ꯍꯩꯇꯕ, ꯑꯩꯅꯅꯦ ꯆꯥꯛꯈꯨꯝ ꯄꯤꯛꯄꯁꯦ ꯍꯩꯇꯕ꯫ ꯑꯩꯁꯨ ꯆꯥꯎꯕꯅꯤꯗ꯫ ꯀꯌꯥꯝ ꯆꯥꯎꯋꯤ ꯌꯦꯡꯉꯣ꯫ ꯍꯦꯛꯇ ꯀꯥꯞꯊꯣꯛꯑꯒ꯫ ꯆꯥꯗꯤ ꯆꯥꯕ, ꯅꯣꯏꯗꯤ ꯅꯣꯏꯗꯕ ꯑꯩꯁꯦ꯫ ꯍꯥꯎꯔꯦ ꯉꯁꯤ ꯁꯤꯡꯖꯨꯁꯦ꯫ ꯊꯥꯖꯤꯟꯅꯕ ꯅꯠꯇꯦ꯫ ꯍꯥꯎꯔꯦ ꯐꯖꯅ꯫ ꯀꯔꯤ ꯈꯨꯍꯥꯎꯅꯣ? ꯂꯣꯏꯔꯦ꯫ ꯃꯩ ꯇꯥꯔꯦ ꯉꯁꯤꯗꯤ꯫ ꯃꯆꯜ ꯁꯨꯕ ꯑꯗꯨꯅ꯫ ꯆꯥꯔꯦ ꯐꯖꯅ꯫ ꯀꯌꯥꯝ ꯀꯌꯥꯝ ꯂꯩꯅꯔꯤꯒꯦ? ꯑꯩꯗꯤ ꯂꯣꯏꯒꯦ ꯇꯧꯔꯤꯁꯦ꯫ ꯌꯥꯔꯦ꯫ ꯋꯥꯟ ꯁꯨꯠꯇ ꯇꯧꯖꯔꯔꯣꯏ꯫ ꯌꯦꯔꯨꯝꯁꯨ ꯌꯥꯝꯗꯦꯕ꯫ ꯑꯩꯈꯣꯏ ꯉꯁꯤꯒꯤ ꯁꯤꯡꯖꯨꯁꯦ ꯆꯤꯡꯗꯨꯝ ꯃꯆꯥ ꯑꯃꯃꯝꯗꯤ ꯐꯥꯈ꯭ꯔꯕꯅꯤꯅ ꯐꯖꯅ ꯀꯦꯝ ꯀꯥꯏꯈꯠꯂꯦ꯫ ꯆꯤꯡꯗꯨꯝ ꯃꯆꯥꯗꯒꯤ ꯈꯖꯤꯛ ꯈꯖꯤꯛ ꯅꯤꯡꯈꯥꯏꯔꯛꯄꯗꯒꯤ ꯂꯣꯏ ꯇꯦꯝꯗꯧꯔꯦ꯫ ꯆꯥꯛꯈꯨꯝ ꯄꯤꯛꯄꯁꯦ ꯑꯩꯒꯤ ꯃꯍꯥꯎ ꯈꯪꯗꯦ ꯍꯥꯏꯕ꯫ ꯆꯥꯎꯔꯤꯉꯩ ꯃꯍꯥꯎꯁꯦ ꯈꯪꯉꯦꯕ, ꯍꯥꯏꯖꯤꯟꯅꯕ ꯅꯠꯇꯦ꯫ ꯃꯤꯅꯗꯤ ꯈꯨꯄꯤꯛꯁꯤꯒ ꯆꯥꯛꯈꯨꯝꯁꯤꯒ ꯆꯥꯟꯅꯗ꯭ꯔꯦ ꯍꯥꯏꯗꯣꯏꯅꯤ꯫ ꯑꯩꯒꯤꯗꯤ ꯆꯥꯎꯔ ꯃꯍꯥꯎ ꯈꯪꯖꯩꯕ꯫ ꯆꯥꯎꯅ ꯑꯝꯇ ꯅꯝꯃ ꯌꯦꯡꯒꯦ꯫ ꯌꯥꯝ ꯍꯥꯎꯗꯧ ꯃꯥꯜꯂꯦ꯫ ꯆꯥꯎꯅ ꯆꯥꯕꯗ꯫ ꯆꯥꯎ, ꯆꯥꯎ꯫ ꯀꯔꯝ ꯈꯪꯅꯤ? ꯆꯟꯗꯦꯅꯦ꯫ ꯌꯥꯝꯕꯨ ꯀꯩꯗꯧꯋꯦ ꯉꯝꯗꯦ꯫ ꯂꯣꯏꯗ ꯌꯥꯗꯦꯒꯤ ꯃꯄꯥꯡꯒꯜ ꯀꯟꯅ ꯆꯦꯟꯒꯥꯏꯔꯛꯏꯅꯦ꯫ ꯆꯦꯟꯃꯦ꯫ ꯑꯁꯨꯝ ꯑꯁꯨꯝ ꯇꯦꯟꯁꯤꯜꯂꯛꯄꯅ ꯂꯣꯏꯁꯤꯜꯂꯛꯇꯧꯔ꯫ ꯂꯣꯏꯁꯤꯟꯅꯕꯤ꯫ ꯂꯣꯏꯕ ꯉꯝꯃꯣꯏꯗ꯭ꯔꯥ? ꯁꯤꯐꯥꯎ ꯂꯣꯏꯁꯤꯟ ꯉꯝꯗ꯭ꯔꯗꯤ ꯅꯨꯄꯤ ꯃꯆꯥ ꯅꯠꯇ꯭ꯔꯥ? ꯑꯩꯗꯤ ꯅꯨꯄꯤ ꯃꯆꯥ ꯅꯠꯇꯦ, ꯅꯨꯄꯤ ꯑꯆꯧꯕꯅꯦ꯫ ꯑꯩꯗꯤ ꯑꯉꯥꯡꯅꯦ꯫ ꯅꯨꯄꯤ ꯃꯆꯥꯗꯤ ꯁꯣꯝꯗ ꯂꯩꯖꯔꯦ꯫ ꯑꯩꯗꯤ ꯑꯉꯥꯡ ꯃꯆꯥꯅꯤ ꯀꯩꯅꯣ꯫ ꯅꯪꯅ ꯑꯉꯥꯡ ꯑꯣꯏꯗꯤ ꯑꯩꯈꯣꯏꯗꯤ ꯀꯔꯤ ꯑꯣꯏꯔꯕꯅꯣ? ꯑꯩꯗꯤ ꯃꯔꯣꯟ ꯁꯨꯗ꯭ꯔꯤꯌꯦ꯫ ꯃꯃꯥ ꯄꯄꯥꯗꯤ ꯍꯦꯟꯅ ꯍꯥꯏꯕ ꯍꯩꯇ꯭ꯔꯤꯌꯦ, ꯆꯥꯛꯈꯨꯝ ꯈꯔ ꯆꯥꯎꯖꯕ ꯋꯥꯅꯤ꯫ ꯃꯌꯥꯝ ꯆꯥꯛꯈꯨꯝ ꯆꯥꯎ ꯑꯉꯥꯡ ꯎꯖꯔꯕꯣ? ꯑꯩ ꯎꯔꯦ꯫ ꯃꯌꯥꯝꯗꯤ ꯎꯔꯝꯈꯤꯔꯣꯏ꯫ ꯑꯩ ꯎꯖꯗ꯭ꯔꯤ꯫ ꯑꯩꯈꯣꯏꯗꯤ ꯗꯥꯏꯔꯦꯛ ꯎꯔꯦ꯫ ꯑꯩ ꯆꯥꯛꯈꯨꯝ ꯎꯗ꯭ꯔꯤ꯫ ꯁꯤꯡꯖꯨ ꯀꯣꯠꯄ ꯍꯩꯈꯤꯗꯕ ꯉꯁꯥꯏꯒꯤ ꯑꯉꯥꯡꯗꯣ ꯁꯣꯝꯗ ꯂꯩꯖꯔꯦ꯫ ꯑꯗꯨꯕꯨ ꯆꯥꯛꯈꯣꯝꯗꯤ ꯍꯥꯏꯗꯅ ꯀꯥꯟꯅꯗꯦ꯫ ꯑꯩꯈꯣꯏꯅꯒ ꯇꯥꯟ ꯐꯪꯕ ꯅꯠꯇꯦ꯫ ꯀꯣꯠꯄ ꯍꯩꯇꯦ꯫ ꯆꯥꯕ ꯀꯥꯟꯅꯕ ꯈꯪꯗꯦ꯫ ꯆꯥꯕ ꯈꯛꯇꯅꯤ ꯍꯩꯕ꯫ ꯊꯕꯛ ꯇꯧꯕꯗꯤ ꯑꯃꯠꯇ ꯍꯩꯇꯦ꯫ ꯑꯩꯗꯤ ꯆꯥꯕꯗꯤ ꯂꯣꯏ ꯍꯩ꯫ ꯃꯥ ꯁꯤꯡꯖꯨ ꯇꯣꯠꯄ ꯍꯩꯇꯦ, ꯊꯕꯛ ꯑꯃ ꯇꯧꯕ ꯍꯩꯇꯦ꯫ ꯆꯥꯕꯗ ꯃꯥꯏ ꯆꯥꯛꯈꯣꯝ ꯆꯥꯟꯅꯕ ꯈꯪꯉꯣꯏ꯫ ꯀꯅꯥꯝꯇꯅ ꯉꯝꯃꯣꯏ꯫ ꯁꯤꯅꯤ ꯈ꯭ꯋꯥꯏ ꯂꯨꯕ ꯃꯥꯒꯤꯗꯤ꯫ ꯑꯁꯦꯡꯕ ꯍꯥꯏꯕꯗꯤ ꯑꯩꯈꯣꯏ ꯁꯥꯎꯖꯗꯦ꯫ ꯁꯤꯗꯤ ꯑꯩꯅ ꯂꯣꯏꯊꯣꯛꯈ꯭ꯔꯦ꯫ ꯑꯩ ꯁꯤꯡꯖꯨ ꯂꯩꯖꯕ ꯋꯥꯅꯤ, ꯅꯪ ꯁꯣꯝꯗ ꯅꯨꯗꯜꯁ ꯂꯩꯔꯤꯁꯤꯗꯤ ꯆꯦꯆꯦ꯫ ꯑꯉꯥꯡꯒꯤ ꯃꯊꯧꯅꯤꯅ ꯑꯉꯥꯡ ꯑꯗꯨꯝ ꯆꯥꯁꯤꯟꯕꯤꯔꯣ꯫ ꯆꯤꯆꯦꯅ ꯍꯥꯏꯕ, ꯏꯅꯥꯎꯅ ꯍꯥꯏꯕ ꯆꯨꯝꯃꯤ, ꯆꯤꯆꯦ ꯆꯥꯊꯣꯛꯀꯦ꯫ ꯍꯥꯎꯋꯦ꯫ ꯍꯥꯎꯋꯦ꯫ ꯑꯩꯗꯤ ꯃꯦꯒꯤ ꯂꯦꯝꯕꯗꯤ ꯀꯩꯝꯇ ꯈꯟꯗꯦ꯫ ꯑꯩ ꯌꯦꯔꯨꯝ ꯂꯣꯏꯔꯕꯅꯤꯅ ꯁꯤꯁꯦ ꯂꯦꯝꯕ ꯊꯥꯡꯗꯣꯛꯈ꯭ꯔꯣ꯫ ꯌꯦꯔꯨꯝ ꯂꯦꯝꯍꯜꯍꯧꯕꯁꯦ ꯑꯩ ꯊꯋꯥꯏ ꯌꯥꯝ ꯅꯨꯡꯉꯥꯏꯇꯦ꯫ ꯍꯣꯔꯦꯟ ꯅꯨꯡꯗꯥꯡ ꯇꯨꯝꯕ ꯌꯥꯗꯧ ꯃꯥꯟꯗꯦ꯫ ꯑꯩ ꯌꯦꯔꯨꯝꯁꯤꯗꯤ ꯆꯥꯒꯦ꯫ ꯁꯤ ꯍꯦꯛ ꯆꯥꯍꯧꯗꯕꯒ ꯑꯩ ꯍꯣꯔꯦꯟꯗꯤ ꯌꯥꯔꯔꯣꯏ꯫ ꯁꯤꯒꯤ ꯋꯥꯈꯜꯗ ꯑꯩꯁꯦ ꯈꯜꯂ ꯂꯩꯔꯅꯤꯕ꯫ ꯑꯗꯨꯅ ꯃꯌꯥꯝ ꯑꯇꯩ ꯑꯇꯩ ꯆꯥꯕ ꯆꯥꯗꯕ ꯁꯤ ꯑꯝꯇ ꯆꯥꯈꯤꯒꯦ꯫ ꯁꯤꯡꯖꯨ ꯇꯣꯠꯄ ꯍꯩꯇꯕ ꯈ꯭ꯋꯥꯏꯗꯒꯤ ꯄꯤꯛꯄ ꯑꯉꯥꯡꯗꯣ ꯂꯣꯏꯁꯤꯟꯈꯤꯗꯧꯔꯦ꯫ ꯀꯃꯥꯏꯅ ꯆꯥꯏꯅꯣ ꯈꯪꯗꯦ꯫ ꯑꯗꯨꯅꯦ ꯑꯩꯅ ꯑꯩꯉꯣꯟꯗ ꯍꯦꯟꯕꯗꯤ ꯂꯩꯔꯣꯏ ꯍꯥꯏꯁꯦ꯫ ꯑꯗꯨꯁꯨ ꯆꯥꯕꯗꯅꯤꯀꯣ꯫ ꯀꯤꯌꯦ ꯅꯪꯁꯦ꯫ ꯑꯩ ꯀꯤꯔꯥ ꯍꯥꯏꯁꯦ? ꯑꯗꯨꯁꯨ ꯆꯥꯕꯗ꯫ ꯆꯥꯕꯗ꯫ ꯀꯤꯕ ꯑꯃ ꯌꯥꯎꯔꯤꯗꯨ ꯐꯔꯤꯅꯦ꯫ ꯑꯩ ꯀꯤ꯫ ꯑꯩꯗꯤ ꯀꯤꯗꯦ, ꯅꯣꯏ ꯀꯤꯗꯦ ꯆꯥꯎꯖꯔꯁꯨ꯫ ꯁꯤꯒꯥꯁꯤꯗꯤ ꯑꯅꯤꯔꯛꯇ꯫ ꯃꯤꯗꯤ ꯃꯤ ꯑꯄꯤꯛꯄ ꯊꯥꯛꯄ ꯋꯥꯗꯦ ꯍꯥꯏꯅꯕꯗꯣ꯫ ꯁꯤ ꯑꯄꯤꯛꯄꯁꯤꯗꯤ ꯌꯥꯗꯦ꯫ ꯌꯥꯗꯦ꯫ ꯄꯤꯛꯑꯁꯨ ꯌꯥꯡꯂꯦꯟ ꯁꯥꯡꯉꯤꯗꯨꯗꯤ꯫ ꯆꯨꯝꯃꯤ꯫ ꯌꯥꯡꯂꯦꯟ ꯁꯥꯡꯕꯩ ꯑꯣꯏꯔꯝꯒꯅꯤ ꯆꯜꯂꯤꯁꯦ ꯐꯖꯅ꯫ ꯆꯟꯕꯅꯦ꯫ ꯑꯩꯈꯣꯏꯗꯤ ꯌꯥꯡꯂꯦꯟ ꯇꯦꯟꯕꯅꯤꯅ ꯆꯟꯗ꯭ꯔꯦ꯫ ꯀꯃꯥꯏꯅ ꯇꯧꯅꯤ? ꯑꯩꯗꯤ ꯂꯣꯏ ꯉꯝꯗ꯭ꯔꯦ꯫ ꯀꯃꯥꯏꯅ ꯂꯣꯏꯁꯤꯟꯅꯤ? ꯋꯥꯟ ꯁꯨꯠꯇ ꯃꯃꯨꯠꯁꯦ꯫ ꯂꯣꯏꯔꯦ, ꯑꯩꯅ ꯍꯥꯏꯒꯦ꯫ ꯑꯩꯗꯤ ꯂꯣꯏꯔꯦ꯫ ꯑꯩꯗꯤ ꯉꯝꯗ꯭ꯔꯦ꯫ ꯈꯔ ꯈꯥꯏꯔꯛꯀꯦ꯫ ꯌꯥꯏ, ꯌꯥꯏ, ꯌꯥꯏ꯫ ꯆꯞ ꯆꯥꯅ ꯐꯤꯛꯁꯇ ꯂꯩꯖꯈ꯭ꯔꯦ꯫ ꯑꯉꯥꯡꯗꯤ ꯆꯥꯔꯤꯉꯩ ꯆꯟꯕꯅꯦ꯫ ꯑꯗꯨ ꯉꯥꯏꯇ ꯉꯥꯏꯇꯅ ꯆꯥꯕ ꯍꯥꯏꯗꯤ ꯍꯧꯖꯤꯛ ꯑꯣꯚꯔ ꯑꯣꯏꯔꯦꯕ꯫ ꯑꯉꯥꯡ ꯉꯥꯛ ꯂꯩꯔꯒ ꯑꯃꯨꯛ ꯀꯣꯟꯅ ꯄꯨꯡꯈꯥꯏꯃꯨꯛ ꯂꯩꯔꯒ ꯑꯃꯨꯛ ꯍꯧꯖꯤꯛꯀꯤ ꯆꯥꯔꯤꯕ ꯆꯥꯡꯁꯤꯗ ꯑꯃꯨꯛ ꯆꯥꯅꯤꯡꯉꯛꯈꯤꯅꯤ꯫ ꯑꯉꯥꯡꯅꯤꯅ꯫ ꯑꯉꯥꯡꯅꯤꯅ꯫ ꯑꯩ ꯍꯧꯖꯤꯛꯀꯤꯗꯤ ꯑꯣꯛꯑꯦ ꯃꯃꯥ꯫ ꯑꯩ ꯅꯪ ꯑꯣꯛꯆꯔꯦ ꯃꯃꯥ꯫ ꯍꯥꯎꯈ꯭ꯔꯦ꯫ ꯐꯖꯅ ꯆꯥꯊꯔꯦ꯫ ꯁꯣꯜꯂꯛꯑꯣ ꯑꯉꯥꯡꯅ, ꯁꯣꯜꯂꯛꯑꯣ ꯑꯅꯣꯛ ꯎꯞꯇꯨꯅ, ꯂꯩꯁꯩ ꯏꯔꯣꯏ ꯇꯣꯡꯗꯨꯅ, ꯂꯩꯀꯩ ꯏꯄꯥꯛ ꯂꯥꯟꯈ꯭ꯔꯦ꯫ ꯑꯁꯤ ꯆꯥꯟꯅ ꯆꯥꯟꯅꯕꯁꯦ ꯍꯦꯛꯇ ꯇꯧꯅꯤꯡꯉꯛꯄ꯫ ꯑꯩꯁꯦ ꯀꯃꯥꯏꯅ ꯇꯧꯕꯖꯥꯠꯅꯣ? ꯃꯗꯨꯅ ꯇꯥꯛꯄꯗꯤ ꯈꯪꯗꯦꯗ꯫ ꯅꯪꯁꯦ ꯈꯔ ꯍꯩꯕ ꯍꯥꯏꯇꯥꯔꯦ꯫ ꯈꯪꯗꯦ, ꯍꯩꯔꯤꯔꯥ ꯍꯩꯇ꯭ꯔꯤꯔꯥ꯫ ꯈ꯭ꯋꯥꯏꯗꯒꯤꯁꯨ ꯄꯤꯛꯑꯦ, ꯈ꯭ꯋꯥꯏꯗꯒꯤ ꯑꯉꯥꯡꯁꯨꯅꯤ꯫ ꯑꯗꯨ ꯍꯩꯗꯤ ꯑꯗꯨꯝ ꯍꯩꯌꯦꯅꯦ, ꯆꯥꯕꯗꯒꯤ ꯉꯥꯡꯕꯗꯒꯤ꯫ ꯈꯪꯗꯦꯗ, ꯃꯥꯅ ꯍꯩꯕꯁꯦ ꯑꯗꯨꯝ ꯇꯧꯊꯣꯔꯛꯏ ꯈꯨꯗꯤꯡꯒꯤ ꯑꯗꯨꯝ ꯆꯥꯟꯅꯕ ꯍꯥꯏꯒꯗ꯭ꯔꯥ? ꯃꯁꯤꯒꯤꯗꯤ ꯑꯣꯚꯔ ꯑꯣꯏꯔꯦ, ꯉꯥꯛꯇ ꯉꯥꯏ꯫ ꯃꯌꯥꯝ ꯆꯦꯅꯦꯜꯁꯤꯕꯨ ꯅꯨꯡꯁꯤꯕꯤꯗꯨꯅ ꯂꯥꯏꯛ ꯑꯃꯃꯝꯇꯪ ꯅꯝꯁꯤꯟꯕꯤꯔꯝꯃꯣ꯫ ꯃꯌꯥꯝ ꯆꯦꯅꯦꯜꯁꯤꯕꯨ ꯅꯨꯡꯁꯤꯕꯤꯗꯨꯅ ꯂꯥꯏꯛ ꯇꯧꯕꯤꯔꯝꯃꯨ, ꯁꯞꯄꯣꯔꯠ ꯇꯧꯕ ꯀꯥꯎꯕꯤꯒꯅꯨ꯫ ꯁꯤ ꯍꯥꯏꯔꯒ ꯃꯇꯥꯡ ꯑꯁꯤꯗ ꯂꯣꯏꯁꯤꯟꯖꯔꯒꯦ꯫ ꯕꯥꯏ꯫